Ichana ada chakalam bane mama kansida tapna adum thauraba aduda thengdokre parina machin se kya da thiri no ba nangmu gari tama thawa haina bro ba naw bana as yare bata so angang halakri yeng ba chatpi ge di khande isau lang le rami sibo pari naw bada amuk tarai magi saudu parina nangi hauna ipai ma sabu torko na khang kai ni naw ba machin hangkat na khumakte parina chalo ni mai mungda nasak chingdo yeninde chango tingkhatana laukhalai amubi fawba yauna khangi nawbaga ichangadu prap imungda changki amubina nanaw ani se nangi khanglaw lawbadudane managa pangani ibungo parina sauraga oina gari thaudok chatki amubi imungda amuk yengi parina chatkibaduda amuk yengi mama haisidabu machagi wajabada charam thalam khangba nate ichandi kada fen tharaga mathanta haijai ichanna us tatola amdadi siramoidraba as nupi kaisa ojaningde da oiba asuk waba nupa moina nupi koibadi ikom kome nupi ai khoidi loire ibungi mamangda mobile wari sabasu yada mapan thoga sabasu yada adubu yambungsu nusidabadi ngamde ima babungna yadrasu ibungani na furasu yambungi thamoina penaba adum tawgani aina ngamliba makhaidi makhut macha ani duna mamai du khumjinjai nawbasu kada mathanta ngang-ngang-dana mafi hongdokli nawbana angang halaktrise kai khudong jadaw mayok narabano khande halakpa ngai isau taw mana thinba lawba tawbasu yabne aine thabakka tokthoga angang tu shan thindok thin taw lai thoktoini mihul laade kari wakhal khalinaba yu thakchilaga angang sida hekta ni sakhaini imaga babunga su adu mangai chap mane macha nu pasida kemta haide tawba yana pangtaw tawhale nawbagi maching laadi aishu tawba yana pangtaw tawkhaladi mawong tani nawbana sauribasi maramdi charibani ichangi tuition thindok thinjin parida tawbinaba kanna haijabani madi adubu parina tasinadabani parigi thawong pumba nawbana yaningde adubu mayambanina hangatna ngangbasu yadabana adum tumina yengduna lay mama mapana haiba ngangba bok lawdraba parina mataw karamna makhagi manaw nupa nawbagi wa lawgani lawfam thokte hena dum haipa saba mathaki ahalda warakpu oina taraga tokani haujiksu wa ngangba hawbaga nangi haunabi ipai ma sabadu tawrakanu nakhang kaigani hairamlibaduni ngasisu nawba mayambagi khanbada mana oina matha sabire nongdai rembasu tapna imungda changai chanthoina ite nongdaina ai ngairamirana nongdai rembagi sakpham phajana hanjile mangal amata thoktre chanthoina nini na ngayona nongdaina imadi tungkhrabo chanthoina tumde nongdaina sakti charabo chanthoina chare nongdaina oho makhong thangba howi maduda chanthoina nanghoroi matagum hangjarai chanthoina itai di chakti kamai tawba nongdai rembasu chanthoina hangakpa wahangi paukhum makhong thangba lepaga pirai nongdaina chaningdri chanthoina adudi chakto kada thangage te nongdaina chanthoi amadi machana ngangnaribadu kusumsu hamungda hipna taribani chanthoina nongdai rembagi kada chak thamaga chanthoina ite nongdaina hau chanthoina chakse chadabadi tawnuko nongdaina chage chanthoi kari haigadabano haifam khangdabagi nongdai rembagi kadagi thorakle aduga mane makhoi anigi kada changdabi lamyai da famaga mobile puthok metli kusumna thoi chanthoina nine ai lamyai da laye kusumna kaidorige tumulaune nang tuition chatpagi haugatpa thengane chanthoina aula agi nene kusum machagi maramda wakhal khanbada masadu laifam chafam ama khangdrabani machana phattaba chinjak chaba phattaba thabak tawbadi lairadana phattaba wahai ama hairakpada mama oibina hena thamoi kairibani chanthoidi ichanga text thanari chanthoina nupi ichanna kaino nupi kaina tawkhalaisina chanthoina nangi khadang do hana nomakano ichanna khadang nati nomise khubi ani ne khapise chanthoina adugi marai do torakano ichanna kai marai no aibu kai marai tawkhrage chanthoina ichanna kaino chanthoina
ꯍꯧꯔꯣꯏꯗꯧꯔꯤ ꯃꯁꯤ ꯅꯨꯄꯤꯁꯦ ꯏꯆꯟꯅ ꯑꯦ ꯑꯩꯁꯦ ꯆꯥꯅꯤꯡꯉꯩꯔꯣꯕ ꯆꯟꯊꯣꯏꯅ ꯆꯤꯟ ꯊꯤꯔꯛꯀꯅꯤꯀꯣ ꯏꯆꯟꯅ ꯊꯤꯗꯣꯛꯑꯣ ꯀꯩꯅꯣ ꯑꯗꯨ ꯋꯥꯅ ꯈꯥꯡꯗꯣꯏ ꯁꯔꯨꯛ ꯁꯠ ꯁꯠ ꯊꯤꯗꯣꯛꯑꯣ ꯑꯗꯨꯅ ꯊꯤꯅ ꯅꯨꯡꯉꯥꯏꯕꯅꯦ ꯆꯟꯊꯣꯏꯅ ꯅꯪ ꯑꯩꯅ ꯍꯥꯏꯗꯤ ꯋꯥꯁꯦ ꯇꯥꯔꯣꯏꯗ꯭ꯔꯣ ꯏꯆꯟꯅ ꯇꯥꯗꯣꯏꯅꯦ ꯑꯩꯕꯨ ꯇꯥꯔꯣꯏ ꯍꯥꯏꯈ꯭ꯔꯕꯣꯕ ꯆꯟꯊꯣꯏꯅ ꯅꯋꯥꯗꯣ ꯈꯪꯕ꯭ꯔꯣ ꯏꯆꯟꯅ ꯈꯪꯉꯤ ꯀꯩꯅꯣ ꯑꯩ ꯏꯋꯥꯗꯣ ꯅꯪꯒꯤꯗꯤ ꯅꯇꯩ ꯅꯠꯇ꯭ꯔꯣꯕ ꯆꯟꯊꯣꯏꯅ ꯍꯦꯟꯖꯤꯟꯕ ꯑꯃ ꯌꯥꯎꯔꯤꯌꯦ ꯏꯆꯟꯅ ꯍꯦꯟꯖꯤꯟꯕ ꯍꯥꯏꯕꯗꯤ ꯆꯟꯊꯣꯏꯅ ꯑꯗꯩꯗꯤ ꯅꯪ ꯏ ꯀꯥꯔꯛꯑꯅꯤ ꯏꯆꯟꯅ ꯀꯩꯅꯣ ꯍꯥꯏꯔꯛꯑꯣ ꯇꯥꯆꯧ ꯍꯣꯏ ꯏꯃꯥ ꯍꯣꯏ ꯃꯅꯥꯛꯇ ꯂꯩꯕꯒꯤ ꯇꯧꯕꯅꯦ ꯀꯩꯗꯧꯔꯒꯦ ꯆꯟꯊꯣꯏꯅ ꯍꯧꯖꯤꯛꯁꯨ ꯂꯩꯔꯤꯕꯣ ꯀꯥꯏꯗ ꯂꯩꯒꯦ ꯅꯪ ꯃꯈꯣꯏ ꯃꯅꯥꯛꯇ ꯂꯩꯔꯗꯤ ꯊꯣꯔꯛꯑꯣ ꯏꯆꯟꯅ ꯍꯧꯖꯤꯛꯇꯤ ꯐꯃꯨꯡ ꯌꯧꯔꯦ ꯆꯟꯊꯣꯏꯅ ꯅꯣꯏ ꯅꯨꯄꯥꯗꯣ ꯆꯥꯛ ꯆꯥꯍꯧꯗꯕꯅꯤ ꯏꯆꯟꯅ ꯑꯦ ꯀꯔꯤꯒꯤ ꯆꯟꯊꯣꯏꯅ ꯈꯪꯗꯦ ꯀꯥꯗ ꯆꯥꯛꯇꯤ ꯊꯥꯡꯖꯟꯕꯤꯔꯝꯃꯕꯅꯤ ꯑꯗꯣ ꯆꯥꯗꯧꯕ ꯃꯥꯟꯗꯦ ꯁꯣꯝ ꯏꯆꯦ ꯏꯕꯦꯝꯃꯅ ꯑꯝꯇ ꯅꯋꯥꯗꯣ ꯇꯥꯏꯅꯕꯤꯒꯗ꯭ꯔꯥ ꯏꯆꯟꯅ ꯑꯁ ꯆꯟꯊꯣꯏꯅ ꯀꯩꯗꯧꯔꯒꯦ ꯏꯆꯟꯅ ꯍꯣꯏ ꯆꯟꯊꯣꯏꯅ ꯑꯩ ꯇꯨꯝꯕ ꯆꯠꯂꯦꯍꯦ ꯅꯪ ꯑꯝꯇ ꯉꯝꯅꯕ ꯄꯤꯖꯧ ꯍꯌꯦꯡꯁꯦ ꯊꯕꯛ ꯆꯠꯀꯗꯕꯅꯤ ꯑꯔꯣꯏꯕ ꯑꯣꯏꯅ ꯇꯦꯛꯁ ꯊꯥꯖꯤꯜꯂꯝꯃꯒ ꯆꯟꯊꯣꯏꯁꯨ ꯇꯨꯝꯕ ꯆꯪꯈꯤ ꯏꯆꯟꯁꯨ ꯃꯆꯤꯟꯗ ꯄꯉꯥꯡ ꯉꯥꯡꯖꯕꯒꯤ ꯋꯥꯅꯤ ꯅꯣꯡꯗꯥꯏꯔꯦꯝꯕꯗ ꯑꯗꯨ ꯇꯧ ꯑꯗꯥ ꯇꯧ ꯍꯥꯏꯕ ꯉꯝꯕꯒꯤ ꯊꯧꯅꯥ ꯂꯩꯕ ꯅꯠꯇꯦ ꯅꯣꯡꯗꯥꯏꯔꯦꯝꯕꯅ ꯋꯥ ꯑꯃ ꯍꯥꯏꯔꯛꯄꯗ ꯀꯤꯕꯅ ꯍꯥꯜꯂꯤꯕꯅꯤ ꯋꯥ ꯉꯥꯡꯉꯛꯄ ꯈꯛ ꯅꯠꯇꯦ ꯈꯤꯇꯪ ꯁꯥꯎꯔꯞꯅ ꯌꯦꯡꯕꯒ ꯎꯔꯗꯤ ꯏꯆꯟ ꯃꯁꯥꯗꯨ ꯃꯊꯣꯡ ꯃꯔꯝ ꯑꯃ ꯈꯪꯉꯣꯏꯗꯧꯔꯤꯕꯅꯤ ꯃꯥꯅ ꯄꯪꯀꯤꯗ ꯀꯤꯖꯕꯒꯤ ꯋꯥꯅꯤ ꯅꯣꯡꯗꯥꯏꯔꯦꯝꯕꯅꯗꯤ ꯃꯉꯣꯟꯗ ꯀꯔꯤꯃꯠꯇ ꯇꯧꯕ ꯅꯠꯇꯦ ꯍꯣꯏ ꯑꯗꯨꯕꯨ ꯐꯅ ꯅꯣꯛꯂꯝꯃꯁꯨ ꯀꯔꯤꯒꯤꯅꯣ ꯈꯪꯗꯦ ꯏꯆꯟꯕꯨ ꯍꯦꯛ ꯎꯕꯒ ꯅꯣꯡꯗꯥꯏꯔꯦꯝꯕ ꯍꯦꯛꯇ ꯄꯤꯁꯨꯝ ꯁꯨꯛꯆꯤꯜꯂꯛꯀꯅꯤ ꯃꯁꯥꯒꯤ ꯋꯥꯁꯨ ꯀꯌꯥ ꯆꯒꯠ ꯆꯒꯠ ꯉꯥꯡꯕ ꯃꯤ ꯅꯠꯇꯦ ꯅꯨꯄꯤ ꯑꯉꯥꯡꯗ ꯃꯁꯤꯅ ꯃꯔꯝ ꯑꯣꯏꯔꯝꯕꯁꯨ ꯌꯥꯏ ꯏꯆꯟꯅ ꯃꯍꯥꯛꯀꯤ ꯌꯥꯝꯕꯨꯡꯕꯨ ꯑꯁꯨꯛꯀꯤ ꯃꯇꯤꯛ ꯍꯪꯒꯣꯏꯅ ꯂꯧꯖꯔꯤꯕ ꯏꯆꯟ ꯅꯣꯡꯗꯥꯏꯔꯦꯝꯕꯗ ꯃꯦꯁꯦꯖ ꯊꯥꯒꯦꯅ ꯅꯝꯃꯤ ꯊꯥꯔꯝꯗꯥꯏꯗ ꯊꯥꯕ ꯉꯝꯗꯕꯒꯤ ꯑꯃꯨꯛ ꯂꯣꯏꯅ ꯀꯛꯊꯠꯂꯤ ꯀꯣꯜ ꯇꯧꯁꯤꯔ ꯈꯜꯂꯤ ꯈꯨꯕꯤꯗꯨ ꯀꯣꯜꯗ ꯅꯝꯕ ꯁꯨꯡꯉꯝ ꯉꯝꯗꯦ ꯃꯊꯟꯇ ꯃꯈꯨꯠꯅ ꯃꯔꯥꯏꯕꯛꯇ ꯊꯥꯖꯤꯟꯖꯩ ꯏꯆꯟꯅ ꯑꯁꯨꯛ ꯄꯥꯡꯗꯕ ꯅꯋꯥꯗꯕꯨ ꯀꯩꯒꯤꯅꯣ ꯌꯥꯝꯕꯨꯡꯕꯨ ꯑꯩꯅ ꯑꯁꯨꯛ ꯀꯤꯔꯤꯕ ꯑꯁ ꯅꯣꯡꯗꯥꯏꯔꯦꯝꯕꯁꯨ ꯃꯣꯟꯗ꯭ꯔꯪ ꯑꯃꯗ ꯂꯣꯡꯅ ꯍꯤꯞꯂꯒ ꯂꯩ ꯇꯦꯕꯜ ꯃꯊꯛꯇ ꯂꯩꯔꯤꯕ ꯏꯆꯟꯅ ꯉꯁꯥꯏ ꯄꯤꯔꯛꯄ ꯃꯌꯣꯝꯗꯨꯗ ꯃꯤꯠ ꯀꯨꯞꯇꯅ ꯌꯦꯡꯉꯤ ꯌꯦꯡꯅ ꯏꯆꯟꯒꯤ ꯒꯥꯔꯤ ꯈꯨꯊꯧ ꯏꯉꯥꯎ ꯉꯥꯎꯖꯕꯤ ꯃꯇꯧ ꯃꯤꯠꯇ ꯁꯨꯝ ꯎꯔꯛꯏ ꯍꯤꯞꯂꯝꯕꯗꯒꯤ ꯐꯨꯛ ꯍꯧꯒꯠꯂꯒ ꯆꯥꯛꯁꯪꯗ ꯆꯠꯂꯒ ꯄꯨꯈꯝ ꯑꯃ ꯄꯨꯔꯒ ꯂꯥꯛꯏ ꯂꯩꯃꯥꯏꯗ ꯈꯣꯡꯒ꯭ꯔꯥꯏ ꯆꯠꯂꯒ ꯐꯝꯊꯕꯒ ꯃꯦꯁꯦꯖ ꯂꯥꯛꯄꯒꯤ ꯚꯥꯏꯕ꯭ꯔꯦꯁꯟ ꯈꯤꯡꯂꯛꯏ ꯐꯤꯈꯥꯎꯗꯒꯤ ꯃꯣꯕꯥꯏꯜ ꯂꯧꯊꯣꯛꯑꯒ ꯌꯦꯡꯉꯤ ꯃꯁꯛ ꯃꯆꯨ ꯈꯨꯗꯛꯇ ꯍꯟꯖꯤꯜꯂꯤ ꯏꯆꯟꯅ ꯌꯥꯝꯕꯣꯡ ꯅꯣꯡꯗꯥꯏꯔꯦꯝꯕꯁꯨ ꯀꯔꯤꯒꯤꯅꯣ ꯈꯪꯗꯦ ꯏꯆꯟꯅꯦꯕꯨ ꯍꯥꯏꯔꯗꯤ ꯄꯨꯔꯥ ꯃꯁꯛꯁꯦ ꯈꯪꯑꯣꯟ ꯑꯣꯟꯗꯣꯏꯅꯤ ꯃꯦꯁꯦꯖ ꯍꯟꯗꯕꯤ ꯀꯣꯜ ꯑꯣꯏꯅ ꯇꯧꯁꯤꯜꯂꯤ ꯅꯣꯡꯗꯥꯏꯅ ꯄꯥꯏꯌꯨꯀꯣ ꯑꯩ ꯅꯪꯒꯤ ꯁꯤꯡꯖꯨꯁꯦ ꯑꯝꯇ ꯆꯥꯊꯣꯛꯈꯤꯒꯦ ꯑꯗꯨꯒ ꯇꯨꯝꯒꯦ ꯏꯆꯟꯁꯨ ꯄꯥꯔꯤꯒ ꯅꯥꯎꯕꯒ ꯇꯨꯝꯗ꯭ꯔꯤꯕꯅ ꯋꯥ ꯉꯥꯡꯂꯛꯇꯦ ꯐꯩꯖꯨꯞ ꯃꯅꯨꯡꯗ ꯃꯀꯣꯛꯀ ꯂꯣꯏꯅ ꯀꯨꯞꯁꯤꯜꯂꯒ ꯂꯩ ꯅꯣꯡꯗꯥꯏꯔꯦꯝꯕꯁꯨ ꯂꯥꯎ ꯊꯥꯗꯣꯛꯑꯒ ꯁꯤꯡꯖꯨꯗꯨ ꯐꯖꯅ ꯇꯣꯠꯂꯤ ꯑꯗꯨꯒ ꯆꯟꯊꯣꯏꯅ ꯊꯅꯝꯕ ꯆꯥꯛꯇꯨꯒ ꯆꯥꯊꯣꯛꯏ ꯁꯤꯠ ꯅꯥꯟꯅ ꯆꯥꯊꯣꯛꯑꯒ ꯀꯣꯜꯂꯤꯛ ꯂꯣꯏꯁꯤꯜꯂꯦ ꯑꯗꯨꯒ ꯃꯅꯤꯡꯗ ꯊꯝꯃꯨꯔꯦ ꯅꯣꯡꯗꯥꯏꯔꯦꯝꯕꯅ ꯇꯧꯔꯤꯗꯨ ꯃꯈꯣꯜꯗꯤ ꯇꯥꯔꯤꯕꯅꯤ ꯑꯗꯨꯕꯨ ꯋꯥꯕꯅꯤꯅ ꯏꯆꯟ ꯇꯨꯝꯊꯈ꯭ꯔꯦ ꯅꯣꯡꯗꯥꯏꯔꯦꯝꯕꯁꯨ ꯀꯥꯡꯈꯜ ꯊꯥꯔꯒ ꯍꯤꯞꯊꯕꯒ ꯅꯣꯡꯗꯥꯏꯅ ꯇꯥꯕ꯭ꯔꯣ ꯇꯥꯔꯤꯕꯣ ꯏꯆꯟ ꯈꯨꯝꯃꯛꯇ꯭ꯔꯕꯗꯨꯗ ꯇꯨꯝꯂꯝꯂꯅꯤ ꯈꯪꯂꯦ ꯑꯗꯨꯅ ꯍꯦꯗꯐꯣꯟ ꯍꯥꯞꯆꯤꯜꯂꯒ ꯃꯕꯨꯛꯅꯤꯡꯗ ꯃꯔꯣꯜ ꯂꯣꯜꯂꯤ ꯅꯣꯡꯗꯥꯏꯅ ꯑꯩ ꯑꯐꯕ ꯃꯤꯗꯤ ꯅꯠꯇꯦ ꯐꯠꯇꯦ ꯈꯪꯂꯕ ꯊꯕꯛ ꯑꯁꯤꯗ ꯑꯩꯅ ꯊꯋꯥꯏ ꯑꯁꯨꯛ ꯌꯥꯎꯔꯨꯔꯤꯕ ꯀꯔꯤꯒꯤꯅꯣ ꯑꯩꯒꯤ ꯊꯋꯥꯏꯗꯒꯤ ꯍꯦꯟꯅ ꯅꯨꯡꯁꯤꯖꯕꯤ ꯃꯍꯥꯛꯀꯤ ꯃꯐꯝꯗ ꯑꯩꯅ ꯃꯤꯅꯝꯕ ꯉꯥꯡꯂꯤꯕ ꯃꯁꯤꯒꯤ ꯃꯍꯩ ꯑꯩ ꯐꯪꯗꯅꯗꯤ ꯇꯣꯛꯂꯣꯏ ꯊꯃꯣꯏ ꯑꯃꯅ ꯊꯃꯣꯏ ꯑꯃꯗ ꯃꯤꯅꯝꯕ ꯃꯄꯥꯟ ꯊꯣꯡꯒꯤ ꯀꯨꯔꯥꯡꯕꯥꯜꯗ ꯆꯩꯅꯥ ꯐꯥꯎꯕꯗꯤ ꯃꯤꯀꯨꯞ ꯈꯔꯒꯤꯅꯤ ꯑꯗꯨꯕꯨ ꯊꯃꯣꯏ ꯌꯧꯅ ꯆꯩꯅꯥ ꯐꯥꯎꯕꯗꯤ ꯀꯔꯝꯕ ꯀꯞꯄꯁꯨ ꯉꯝꯗ ꯅꯣꯡꯗꯥꯏꯔꯦꯝꯕ ꯑꯍꯤꯡ ꯇꯨꯝꯊꯕ ꯁꯨꯡꯌꯥ ꯌꯥꯗ꯭ꯔꯦ ꯑꯗꯨꯕꯨ ꯑꯍꯤꯡ ꯑꯁꯤ ꯍꯦꯛ ꯍꯧꯈꯤꯕꯒ ꯅꯣꯡꯗꯥꯏꯔꯦꯝꯕ ꯃꯃꯥꯅ ꯄꯨꯗꯨꯅ ꯆꯠꯈꯤ ꯏꯆꯟꯗ ꯆꯠꯂꯒꯦ ꯍꯥꯏꯕ ꯐꯥꯎꯕ ꯍꯥꯏꯔꯝꯈꯤꯗꯦ ꯍꯥꯏꯕ ꯉꯝꯕꯒꯤ ꯊꯧꯅꯥ ꯄꯥꯡꯒꯜꯁꯨ ꯂꯩꯖꯈꯤꯗꯦ ꯆꯟꯊꯣꯏꯅ ꯍꯥꯏꯕꯗꯒꯤ ꯏꯆꯟꯗꯤ ꯅꯣꯡꯗꯥꯏꯔꯦꯝꯕ ꯆꯠꯈ꯭ꯔꯦ ꯍꯥꯏꯕ ꯈꯪꯂꯝꯃꯤ ꯃꯊꯃꯣꯏꯗ ꯅꯨꯡꯉꯥꯏꯖꯗꯕꯗꯤ ꯄꯣꯛꯆꯩ ꯑꯗꯨꯕꯨ ꯀꯅꯥꯗ ꯀꯔꯤꯗꯤ ꯍꯥꯏꯔꯨꯅꯤ ꯇꯨꯃꯤꯟꯅ ꯈꯥꯡꯖꯤꯟꯖꯕ ꯇꯥꯔꯝꯃꯤ ꯆꯠꯂꯝꯗꯥꯏꯗ ꯍꯥꯏꯔꯝꯗꯕꯒꯤ ꯋꯥꯔꯧꯕꯗꯤ ꯄꯣꯛꯆꯩ ꯑꯗꯨꯕꯨ ꯋꯥꯔꯧꯏ ꯍꯥꯏꯗꯨꯅ ꯀꯔꯤꯕꯨ ꯇꯧꯔꯨꯅꯤ ꯅꯣꯡꯒ ꯇꯥꯕꯅꯦ ꯏꯆꯟ ꯃꯁꯥꯗꯨ ꯏꯇꯟ ꯇꯟꯊꯅ ꯂꯩ ꯊꯕꯛ ꯑꯃ ꯇꯧꯕꯗ ꯏꯍꯩ ꯍꯩꯅꯤꯡꯕ ꯄꯣꯛꯇꯕ ꯅꯣꯡ ꯈꯨꯇꯥꯅꯤ ꯇꯥꯔꯤꯕꯁꯤꯁꯨ ꯃꯀꯣꯛ ꯁꯝꯖꯦꯠꯀ ꯍꯥꯠꯇꯕ ꯃꯈꯩ ꯕꯤꯕꯨꯂꯥ ꯆꯨꯅ ꯂꯩ ꯂꯩꯁꯥꯕꯤꯒ ꯃꯥꯟꯗ꯭ꯔꯦ ꯃꯥꯒꯤ ꯈꯨꯂꯩ ꯃꯇꯥꯁꯤ
asumna tanna leiringai Sanathoi ga nungsiga lai ichanna tanjana laida lake khotki ga jukita haibi aina to hekta laksin ba Sanathoi na nang celebrity ni na lake khotke kai se hana haida diya da wai mong ni ne satkhara ichansu khamakadra hairaga mana oina sakta khatna ichanna satkhona nang na chatkibada aingonda mangjaba tongjaba kari leidei ba sak nang laga ne ai sel tingdoine chabi khotpi tawbada Sanathoi na kaya dano yengone masinu pise ayu mangonda yam sa thokpagi mong da ngangi ne ichanna ngangadi ngange hairadi haire Sanathoi na ngangba yene pangangang no ichanna haiba yene panghai haino Sanathoi na tawba yene pangtok torok kanu da nungsina ani dugi mayai da lepaga hairei nungsina taningde ko taba yaba khala khala ngango taba yaga dara tabani yadre Sanathoi ichanda sauna yengi maduda ichanna mamit ka lauthoklaga michi khachili Sanathoi na nang phudatladi nawana hundomni ichanna hayo aikhoi nupado aigi sak athiba sida ngawba nate aigi senglaba thamoi sidani ngawtharise khangedana Sanathoi na masaka siga nang amai bema nusidaba sungamde nang ichanna sakta kai tawse haibanu nakoi anina nungdalakta sida haunaraga nanthugai laisibo Sanathoi na adumaina hayudana kharasu nungsi hello ichanna nangbo ay adum nungsiraga leiradubu nungsu nungsidro aise nungsida amu thok onsilaga hangjili nungsina aingonda amu onsilaine ichanna ko hayo nungside nungsina ho nungsiye ichanna aduneba Sanathoi di phamungda paithoklaga phamibani nungsina mingsel mamangda masadu mang amuk yengi tung amuk yengi ichanna noy ani bu kaida sasi haibano me nungsina aikhoi ladi koi basalani na sana khandro free firo no go yenguse ichanna adu hayudana leramo ai mit kopaga irulu thorake Sanathoi na kari nang iru saba ngai toiba ichanna ai bulu jada bila o hairaba Sanathoi na luba ngai banga moi ichanna sumaila la o hairaba Sanathoi na adumaya la o di haide ichanna adudi yongmaya la o hairo ha Sanathoi na ichanna hayam tawno piron puri sagai ba amani selaga la o hairaba Sanathoi na la o nang da ngawu nupa makai asidabu aina ngawromi ba haina maina hut laina kinaba masi hek hairubada ichandi Sanathoi gi mangda chongsilaga hairei ichanna phanabu wai sangine adudi lekhom le nang khara taisenge aduga angaw phaitoro kop chawbi saraga chatke noy ni aiga samina bangam jagadro nungsina wathi adum nganglaga layu noy ni ngasani iruzardi chatlani kari no haibani da adum khana laidibo kera ba maini ko loina sai tharak bana halani hek halaba ainu tawba landi yengo alambi mi aida leibo kom jawtu dane noy ni puna namsila hatokota bani hek daidi ichanna phagi tawbani da iruzabade ekto luzare mot pagi wani da ngakta ngairamu satphalo silake ichan thokibaga Sanathoi ga nungsigadu ichan gi kena badu lokthoklaga hanadagi keraga laabasu amuk keba haujili Sanathoi na okhakti keba jani masinu pise nungsidu mamit yekna Sanathoi na ngangli du khumai nungsina nangdi kedabagi mawongda Sanathoi na adubudi chumba ada ichan se uradine hekta chinse khanaba honingba nungsi nokjai kuide ichan su sasa loisilai aduga thongminarakbada gari thobagi ngangnaba haurai nungsina aiji thoba ngamoi Sanathoi na aisu thoba ngamoi ichanna phanabu wai sange aisu aigi gari da ithanda thoraga loire Sanathoi na nabo phataba tawnu nungsina nanga thobana tongma nungai na tawbane haijari mitik chawthoiba kaiduraba ichanna noyani di haitabagi mawong ne ba masana oiraroi khangbanina adum thaunanaba sem sare Sanathoi mayai da tongnanaba nang horoi matagum chongkhali maduda gari du fara hai ichanna namana pokpodai gari tongbaga phangdabagi phibam laba Sanathoi na henmanro ichanna ibi manang nawaga hanba koibaga ne phanghoroi na tanaraga chatoiba mini Sanathoi na nangsu haiba yai na panghai haino ichanna haiba yari ngai da hayodana karama matangda haidoino ba nungsi su tongkhalai aduga nungsina thoro nongba thari ngai da ichanna khangni khongbanda thodage Sanathoi ga nungsigana ichan gi mananganda kupak na thai ichanna hekta manaraga tharak pai wani ne nakhoi ani gi thawai hingan ge hingaloi thori bai gi khutta lai khangaba adu khanga tongo ayo
ꯉꯥꯡꯂꯤꯉꯩꯗ ꯌꯦꯡꯍꯧꯗꯕꯗꯒꯤ ꯏꯁꯤꯡ ꯂꯩꯕ ꯀꯣꯝ ꯑꯃꯗ ꯊꯧꯗꯕꯒꯤ ꯃꯈꯣꯏ ꯑꯍꯨꯝꯃꯛ ꯆꯣꯡꯈꯠꯂꯤ꯫ ꯁꯅꯥꯊꯣꯏꯅ ꯑꯋꯣꯏꯇꯥꯒꯤ ꯑꯩꯈꯣꯏ ꯑꯅꯤꯁꯤ ꯅꯪ ꯍꯥꯠꯅꯤꯡꯉꯕꯣ? ꯅꯨꯡꯁꯤꯅ ꯁꯤꯔꯁꯨ ꯏꯋꯥ ꯃꯌꯨꯝꯗ ꯁꯤꯖꯒꯦ, ꯂꯩꯁꯥꯕꯤ ꯑꯁꯦꯡꯕꯅ ꯃꯁꯥꯒꯤ ꯈꯨꯔꯤ ꯇꯥꯐꯝꯗ ꯁꯤꯕꯗꯣ ꯁꯥꯒꯩ ꯃꯨꯜꯂꯤ, ꯂꯩꯔꯩꯕꯥꯛꯇ ꯃꯐꯝ ꯄꯤꯗꯤꯌꯦ, ꯑꯗꯨꯅ ꯑꯩ ꯏꯋꯥ ꯃꯌꯨꯝꯗ ꯅꯣꯡꯃꯇ ꯑꯣꯏꯁꯨ ꯂꯩꯔꯒ ꯁꯤꯖꯒꯦ꯫ ꯏꯆꯟꯅ ꯅꯪꯒꯤꯗꯨꯗꯤ ꯁꯦꯔꯥꯟ ꯇꯨꯔꯥꯟ ꯉꯥꯡꯅꯤꯡꯉꯛꯑꯦꯀꯣ, ꯂꯝꯕꯤ ꯁꯛꯇꯥꯅꯦ, ꯇꯣꯡꯉꯤꯕ ꯅꯣꯏ ꯑꯅꯤꯒꯤ ꯁꯛꯇꯥꯅꯦ, ꯘꯔꯤꯒꯤ ꯁꯛꯇꯥꯅꯦ ꯂꯣꯏꯅ ꯆꯥꯟꯅꯖꯩ꯫ ꯁꯅꯥꯊꯣꯏꯅ ꯊꯧꯔꯤꯕ ꯅꯪꯒꯤ ꯁꯛꯇꯥꯗꯤ ꯆꯥꯟꯅꯗꯕ? ꯏꯆꯟꯅ ꯑꯩꯒꯗꯤ ꯄꯨꯁꯤꯟꯕꯤꯔꯛꯀꯅꯨꯗ, ꯑꯋꯣꯏꯕ ꯑꯩꯈꯣꯏ ꯑꯦꯝ.ꯑꯦꯜ.ꯑꯦꯗꯣ ꯍꯥꯠꯂꯨꯒ ꯍꯥꯏꯔꯗꯤ ꯃꯤꯠꯅ ꯌꯦꯡꯕ ꯈꯛꯇꯗꯅꯦ ꯍꯥꯠꯄ ꯉꯝꯅꯤ꯫ ꯅꯨꯡꯁꯤꯅ ꯌꯥꯝ ꯀꯟꯕꯩ ꯃꯑꯣꯡꯅꯤꯅꯦ꯫ ꯁꯅꯥꯊꯣꯏꯅ ꯀꯩꯒꯤꯅꯣ ꯇꯞꯅ ꯊꯧꯔꯤꯗꯦ, ꯀꯩ ꯅꯨꯃꯤꯠꯅꯣ? ꯏꯆꯟꯅ ꯍꯣ ꯅꯣꯡ ꯆꯨꯕ ꯅꯨꯃꯤꯠꯅꯦ, ꯀꯣꯝꯖꯥꯎ ꯃꯌꯥꯝ ꯑꯃ ꯂꯝꯕꯤ ꯃꯌꯥꯏꯗ ꯊꯝꯕꯤꯔꯦ, ꯑꯦꯝ.ꯑꯦꯜ.ꯑꯦ ꯁꯤꯅꯝ ꯅꯝꯕ ꯊꯥꯎꯅ ꯏꯔꯨꯖꯕ ꯁꯦꯒ꯭ꯔꯥꯛ ꯃꯅꯝ ꯅꯝꯕꯗꯨꯅ ꯁꯅꯥꯊꯣꯏ ꯀꯧꯕ ꯑꯃꯒ ꯅꯨꯡꯁꯤ ꯀꯧꯕ ꯑꯃꯒꯅꯦ ꯍꯥꯠꯄ ꯌꯥꯗꯦꯅ ꯊꯤꯡꯕ ꯅꯨꯃꯤꯠꯅꯦ꯫ ꯁꯅꯥꯊꯣꯏꯅ ꯀꯔꯤ ꯑꯦꯝ.ꯑꯦꯜ.ꯑꯦ ꯁꯦꯒ꯭ꯔꯥꯛ ꯃꯅꯝ ꯅꯝꯕ ꯀꯥꯏꯅ? ꯅꯨꯡꯁꯤꯅ ꯅꯠꯇꯦꯅꯦ ꯅꯪꯕꯨ ꯃꯤꯒꯤ ꯑꯦꯝ.ꯑꯦꯜ.ꯑꯦꯗꯨꯒ ꯊꯦꯡꯅꯔꯕꯣ? ꯏꯆꯟꯅ ꯊꯦꯡꯅꯗ꯭ꯔꯁꯨ ꯈꯪꯉꯦ ꯑꯗꯨꯝ, ꯃꯥꯅ ꯈꯨꯟꯒꯤ ꯃꯤꯐꯝ ꯑꯗꯒꯤ ꯑꯃꯒꯤ ꯃꯤꯐꯝ ꯐꯝꯕꯗ ꯁꯦꯒ꯭ꯔꯥꯛ ꯁꯨꯞꯆꯤꯜꯂꯒ ꯐꯝꯃꯤꯗꯣ ꯃꯅꯝ ꯅꯝꯕꯩꯅꯦ꯫ ꯁꯅꯥꯊꯣꯏꯅ ꯏꯆꯟ ꯊꯤꯆꯟ ꯅꯆꯤꯟꯗꯨꯒ ꯄꯣꯛꯄꯣꯛꯄꯗꯣ ꯂꯦꯞꯄꯒ ꯆꯨꯝꯅ ꯊꯧꯋꯣ꯫ ꯏꯆꯟꯅ ꯑꯩꯁꯨ ꯅꯣꯏ ꯑꯅꯤꯒꯤ ꯈꯜꯂꯒ ꯇꯞꯅ ꯊꯧꯔꯤꯗꯅ, ꯑꯩꯅ ꯄꯣꯊꯥꯗꯕ ꯍꯦꯛ ꯌꯥꯔꯕ ꯑꯦꯝ.ꯑꯦꯜ.ꯑꯦ ꯂꯦꯞꯅꯕ ꯆꯣꯡꯊꯣꯔꯛꯄ ꯃꯌꯥꯝꯗꯣ ꯑꯃꯃꯝꯇ ꯑꯣꯏꯅ ꯎꯅꯔꯒꯅꯦ ꯂꯝꯕꯤ ꯁꯦꯝꯕ ꯉꯝꯃꯣꯏꯗ ꯑꯣꯏꯔꯗꯤꯅꯦ ꯂꯦꯞꯀꯅꯨ, ꯇꯤꯀꯦꯠ ꯍꯟꯗꯣꯛꯈꯣ ꯍꯥꯏꯅꯤ꯫ ꯁꯅꯥꯊꯣꯏꯅ ꯉꯝꯕꯨ ꯉꯝꯗꯣꯏꯔꯣ ꯅꯪꯕꯣ? ꯏꯆꯟꯅ ꯉꯝꯅꯤ, ꯀꯩꯒꯤ ꯉꯝꯔꯣꯏ, ꯊꯤꯂꯥꯏꯒꯤ ꯊꯕꯛꯅꯤ꯫ ꯁꯅꯥꯊꯣꯏꯅ ꯅꯨꯄꯤ ꯃꯆꯥ ꯒꯨꯟ ꯌꯦꯡꯅꯕ ꯇꯥꯕꯅꯤ꯫ ꯅꯨꯡꯁꯤꯅ ꯍꯦ ꯍꯥꯏꯔꯨꯅꯨ, ꯇꯧꯈꯤꯗꯣꯏꯅꯦ ꯑꯗꯣ, ꯍꯥꯏꯁꯨ ꯍꯥꯏꯕꯅꯤ ꯑꯩꯈꯣꯏ ꯂꯝꯕꯤꯁꯦ ꯃꯔꯥꯏꯕꯛꯇꯤ ꯊꯤꯔꯕꯖꯥꯠꯅꯤꯀꯣ꯫ ꯁꯅꯥꯊꯣꯏꯅ ꯍꯣꯏ ꯑꯗꯨꯕꯨꯗꯤ ꯑꯦꯝ.ꯑꯦꯜ.ꯑꯦꯗꯣ ꯑꯩꯈꯣꯏ ꯈꯨꯟꯒꯤ ꯃꯤ ꯃꯌꯥꯝꯒꯤ ꯁꯥꯞꯇꯅꯦ ꯇꯨꯝꯕꯗ ꯀꯗꯛ ꯂꯥꯎꯔꯝꯒꯗꯕ ꯃꯥꯜꯂꯤꯕꯣ꯫ ꯅꯨꯡꯁꯤꯅ ꯑꯗꯨꯗꯤ ꯀꯩꯒꯤ? ꯁꯅꯥꯊꯣꯏꯅ ꯑꯩꯈꯣꯏꯅ ꯃꯥ ꯆꯩꯕ ꯀꯥꯟꯗ ꯑꯩꯈꯣꯏꯁꯨ ꯂꯝꯕꯤ ꯐꯠꯇꯕꯒꯤ ꯐꯟ ꯆꯣꯡꯈꯠꯂꯦꯗꯅ, ꯑꯗ ꯂꯝꯕꯤꯗ ꯁꯥꯎꯅ ꯆꯩꯕ ꯑꯗꯒꯤ ꯁꯥꯞ ꯁꯣꯟꯕꯅꯤꯅ ꯃꯥꯅ ꯐꯪꯕ ꯀꯥꯟꯗꯁꯨ ꯐꯟ ꯆꯣꯡꯉꯝꯗꯕꯣꯏ ꯅꯤꯡꯗ꯭ꯔꯣ? ꯅꯨꯡꯁꯤꯅ ꯀꯦꯃꯤꯀꯦꯜ ꯔꯤꯌꯦꯛꯁꯟ ꯊꯣꯛꯄꯒꯤ ꯃꯑꯣꯡꯅꯤꯅꯦ ꯅꯪꯒꯤ ꯋꯥꯇꯥꯁꯤꯗꯤ꯫ ꯏꯆꯟꯅ ꯋꯥ ꯅꯣꯏ ꯑꯅꯤꯒꯤ ꯋꯥꯔꯤꯗꯨ ꯇꯥꯕ ꯌꯥꯏ꯫ ꯁꯅꯥꯊꯣꯏꯅ ꯃꯁꯤꯒꯤ ꯂꯝꯕꯤ ꯃꯇꯥ ꯑꯁꯤꯗ ꯆꯠꯄ ꯃꯤꯅꯅꯦ ꯅꯨꯡ ꯂꯩꯔꯤꯗꯨꯁꯨ ꯑꯉꯛꯄꯅꯤ꯫ ꯅꯨꯡꯁꯤꯅ ꯃꯤꯅ ꯅꯨꯡ ꯂꯩꯖꯕꯕꯨ ꯑꯩꯈꯣꯏ ꯄꯨꯄꯨꯁꯨ ꯂꯩꯅ ꯑꯗꯨꯒꯤ ꯋꯥꯗꯤ꯫ ꯁꯅꯥꯊꯣꯏꯅ ꯍꯣ ꯃꯣꯏꯗꯣ ꯃꯁꯥ ꯐꯠꯇꯕ ꯃꯤ ꯀꯧꯋꯦ꯫ ꯏꯆꯟꯅ ꯀꯃꯥꯏꯅ ꯑꯗꯨꯅ ꯑꯃꯨꯛ? ꯁꯅꯥꯊꯣꯏꯅ ꯍꯣ ꯒꯥꯔꯤꯗ ꯊꯧꯔꯁꯨ ꯇꯣꯡꯉꯁꯨ ꯅꯤꯛꯇꯅ ꯑꯗꯨꯝ ꯆꯠꯂꯕꯅꯤ, ꯆꯥꯛ ꯆꯥꯕ ꯇꯨꯝꯕꯗꯁꯨ ꯑꯗꯨꯝ ꯇꯨꯝꯖꯔꯦ, ꯑꯗꯒꯤ ꯖꯒꯣꯏ ꯁꯥꯕ ꯅꯤꯛꯄ ꯈꯣꯠꯄ ꯍꯩꯇꯕ ꯃꯤꯁꯨ ꯑꯗꯨꯝ ꯅꯤꯛꯈꯥꯏꯔꯦ, ꯂꯝꯕꯤꯁꯤꯅ ꯅꯠꯇ꯭ꯔꯣ? ꯏꯆꯟꯅ ꯋꯥ ꯌꯥꯏꯅꯦ, ꯅꯪꯒꯤꯗꯨ ꯂꯧꯈꯠꯄ ꯌꯥꯕ ꯋꯥꯐꯝꯅꯤ꯫ ꯁꯅꯥꯊꯣꯏꯅ ꯑꯗꯨꯅ ꯅꯨꯡ ꯂꯩꯕꯗ ꯅꯨꯡ ꯂꯩꯇꯅꯕꯒꯤ ꯍꯤꯗꯥꯛ ꯊꯥꯅꯔꯤꯕꯅꯤ ꯅꯠꯇ꯭ꯔꯣ? ꯅꯨꯡꯁꯤꯅ ꯑꯣ ꯅꯪꯒꯤꯁꯦ ꯃꯁꯤꯒꯤ ꯂꯝꯕꯤꯁꯤꯗ ꯒꯥꯔꯤ ꯇꯣꯡꯉꯗꯤ ꯀꯗꯛ ꯂꯥꯎꯕꯅꯤꯅ ꯐꯟ ꯆꯣꯡꯕꯅꯤꯅ ꯅꯨꯡ ꯑꯗꯨꯝ ꯇꯥꯖꯈꯤꯅꯤ, ꯍꯤꯗꯥꯛ ꯊꯥꯕꯒꯤ ꯃꯊꯧ ꯇꯥꯗꯦ ꯅꯠꯇ꯭ꯔꯣ? ꯁꯅꯥꯊꯣꯏꯅ ꯑꯗꯨꯅꯦ ꯑꯩꯈꯣꯏꯅ ꯃꯤꯠ ꯀꯥꯛꯊꯣꯔꯛꯄꯗꯒꯤ ꯁꯨꯃꯥꯏꯅ ꯇꯧꯔꯝꯃꯕ ꯂꯝꯕꯤꯅꯦ, ꯆꯍꯤ 19 ꯌꯩꯔꯛꯑꯕꯅꯦ ꯑꯩꯈꯣꯏꯁꯦ, ꯀꯣꯛꯀ ꯑꯐꯕ ꯆꯤꯡꯂꯕꯅꯦ꯫ ꯏꯆꯟꯅ ꯀꯣꯛꯇꯤ ꯐꯠꯇꯦꯗ꯫ ꯁꯅꯥꯊꯣꯏꯅ ꯐꯔꯕꯅꯤ, ꯁ꯭ꯀꯨꯜ ꯍꯪꯒꯠ ꯍꯟꯗꯥꯗꯅꯦ ꯀꯣꯛꯁꯤ ꯅꯤꯛꯈꯥꯏꯗꯅ ꯁ꯭ꯀꯨꯜ ꯆꯠꯊꯣꯛ ꯆꯠꯁꯤꯟ ꯇꯧꯔꯤꯕꯅꯦ, ꯑꯩꯈꯣꯏ ꯂꯥꯏꯔꯤꯛ ꯀꯥꯎꯗ꯭ꯔꯤꯁꯤꯗꯤ꯫ ꯅꯨꯡꯁꯤꯅ 100 ꯏꯆꯟꯅ ꯏꯁꯧ ꯂꯥꯡꯕ ꯈꯛꯇ ꯍꯩꯕ꯭ꯔꯥ ꯈꯜꯂꯨꯕꯅꯤ, ꯑꯗꯨꯕꯨ ꯁꯥꯊꯤꯅ ꯅꯩꯔꯝꯃꯦ꯫ ꯃꯈꯣꯏ ꯑꯍꯨꯝ ꯆꯞ ꯃꯥꯟꯅꯅ ꯅꯣꯛꯃꯤꯟꯅꯩ꯫ ꯅꯨꯄꯥ ꯑꯅꯤꯅ ꯃꯈꯣꯏ ꯑꯍꯨꯝꯗꯨ ꯍꯦꯟꯒꯠꯂꯛꯏ, ꯃꯈꯣꯏ ꯑꯍꯨꯝꯗ ꯂꯛꯁꯨ ꯂꯛꯅꯔꯛꯏ꯫ ꯍꯥꯏ ꯂꯩꯁꯥꯕꯤ ꯐꯖꯩꯀꯣ, ꯑꯩꯈꯣꯏ ꯆꯥꯛꯁꯪꯗ ꯅꯈꯣꯏ ꯑꯍꯨꯝ ꯄꯨꯟꯅ ꯆꯥꯛ ꯊꯣꯡꯉꯗꯤ ꯊꯃꯣꯏꯒ ꯅꯤꯡꯈꯥꯏꯒꯗꯕ ꯃꯥꯜꯂꯤꯀꯣ꯫ ꯂꯩꯁꯥꯕꯤ ꯀꯥꯏꯅ ꯂꯛꯅꯕꯗꯨꯗ ꯎꯁꯤꯠꯇꯕ ꯑꯃꯁꯨ ꯌꯥꯎꯅ ꯏꯁꯤꯡꯒ ꯀꯥꯞꯁꯤꯜꯂꯝꯃꯒ ꯍꯟꯅ ꯌꯦꯡꯉꯝꯗꯕꯤ ꯊꯧꯈꯤ꯫ ꯏꯆꯟꯅ ꯍꯩ ꯃꯤꯅꯥꯏ ꯃꯆꯥ! ꯁꯅꯥꯊꯣꯏꯅ ꯅꯉꯛ ꯂꯩꯊꯠꯂꯒ ꯍꯥꯠꯇꯣꯛꯎꯔꯣ! ꯅꯨꯡꯁꯤꯅ ꯇꯥꯟꯅꯔꯒ ꯐꯨꯗꯠꯂꯨꯔꯣ! ꯏꯆꯟ ꯀꯩ ꯌꯦꯡꯉꯤꯅꯣ, ꯇꯥꯟꯅꯧ, ꯊꯠꯂꯒ ꯐꯨꯗꯠꯂꯨꯁꯦ, ꯍꯦꯔꯥ ꯃꯣꯏꯅ ꯎꯁꯤꯠꯇꯕ ꯍꯦꯛꯇ ꯌꯥꯕ꯭ꯔꯥꯅꯦ? ꯏꯆꯟꯅ ꯅꯄꯥ ꯊꯧꯔꯥꯏ ꯃꯆꯥ, ꯏꯄꯥꯔꯣꯟꯗꯒꯤ ꯄꯨꯔꯣꯟ 3, ꯏꯃꯥꯔꯣꯟꯗꯒꯤ ꯄꯨꯔꯣꯟ 3, ꯅꯈꯣꯏ ꯑꯅꯤ ꯐꯪꯗ꯭ꯔꯕ ꯏꯆꯟ ꯑꯃꯨꯛ ꯍꯟꯅ ꯒꯥꯔꯤ ꯊꯧꯔꯔꯣꯏ, ꯁꯜꯂꯥ! ꯁꯅꯥꯊꯣꯏꯅ ꯊꯧꯒꯠꯂꯣ, ꯃꯤ ꯂꯠꯄ ꯃꯄꯥꯟꯗ ꯊꯠꯀꯗꯕꯅꯦ, ꯏꯈꯨꯠ ꯄꯦꯟꯅ ꯋꯥꯔꯛꯀꯦ꯫ ꯅꯨꯡꯁꯤꯅ ꯅꯨꯄꯤꯕꯨ ꯍꯦꯛꯇ ꯎꯁꯤꯠ ꯊꯑꯣꯏꯗꯕ ꯌꯥꯔꯣꯏ ꯍꯥꯏꯗꯣ ꯎꯠꯀꯦ꯫ ꯏꯆꯟ ꯍꯦꯂꯥꯒꯤ ꯅꯨꯄꯤ ꯅꯠꯇꯦ, ꯁꯅꯥꯊꯣꯏꯒ ꯅꯨꯡꯁꯤꯒꯅ ꯂꯝꯕꯤ ꯐꯠꯇꯦ ꯀꯤꯖꯩ ꯇꯞꯅ ꯊꯧ ꯍꯥꯏꯃꯟꯕꯒꯤ ꯅꯣꯡꯒ ꯆꯨꯕꯗꯨꯗ ꯇꯞꯅ ꯊꯧꯕꯅꯤ꯫ ꯅꯨꯄꯥ ꯑꯅꯤꯗꯨ ꯇꯥꯟꯅꯕ ꯀꯥꯟꯗꯗꯤ ꯃꯤꯠꯀ ꯈꯨꯖꯤꯜꯂꯒ ꯍꯦꯛꯇ ꯃꯥꯒꯤ ꯍꯧꯅꯕꯤ ꯈꯨꯊꯧꯗꯨ ꯊꯧꯒꯠꯂꯛꯏ꯫ ꯁꯅꯥꯊꯣꯏꯅ ꯏꯆꯟꯗ ꯀꯣꯜꯂꯒ ꯇꯣꯡꯕ ꯈꯨꯇꯣꯡꯗꯨ ꯇꯣꯡꯉꯤ, ꯑꯗꯨꯒ ꯅꯨꯡꯁꯤꯅ ꯑꯃꯨꯛ ꯁꯅꯥꯊꯣꯏꯅ ꯏꯆꯟꯗ ꯇꯧꯔꯤꯕꯗꯨ ꯆꯞ ꯃꯥꯟꯅꯅ ꯑꯃꯨꯛ ꯇꯣꯡꯉꯤꯕꯅꯤ꯫ ꯃꯈꯣꯏ ꯑꯍꯨꯝꯃꯛ ꯅꯨꯄꯥ ꯑꯅꯤꯗꯨꯗꯒꯤ ꯃꯤꯠ ꯆꯥꯏꯊꯣꯛꯇꯦ꯫ ꯀꯨꯏꯅ ꯆꯪꯗꯦ ꯑꯅꯤꯗꯨ ꯇꯥꯟꯅꯕ꯫ ꯅꯨꯄꯥ ꯑꯅꯤꯗꯨꯒꯤ ꯃꯄꯥ ꯈꯤꯇꯪ ꯍꯦꯛ ꯂꯥꯟꯊꯣꯔꯛꯄꯗ
ꯁꯅꯥꯊꯣꯏꯒ ꯅꯨꯡꯁꯤꯒꯅ ꯃꯈꯨꯠ ꯈꯠꯂꯒ ꯁꯅꯥꯊꯣꯏꯅ ꯈꯥꯝꯃꯣ ꯈꯥꯝꯃꯣ ꯅꯨꯡꯁꯤꯅ ꯍꯩ ꯅꯣꯏ ꯑꯅꯤ ꯈꯥꯝꯃꯣ ꯑꯗꯨꯗ ꯏꯆꯟꯁꯨ ꯅꯨꯄꯥ ꯑꯅꯤꯗꯨꯒꯤ ꯃꯥꯡꯗ ꯈꯪꯇꯠ ꯊꯠꯆꯤꯜꯂꯒ ꯈꯥꯝꯃꯤ ꯅꯨꯄꯥ ꯑꯅꯤꯗꯨꯁꯨ ꯈꯪꯈꯥꯝ ꯈꯥꯝꯃꯒ ꯃꯈꯣꯏ ꯑꯅꯤ ꯍꯥꯏꯔꯞ ꯌꯦꯡꯅꯩ ꯏꯆꯟꯅ ꯑꯣꯏ ꯌꯦꯡꯕꯅ ꯀꯥꯟꯅꯔꯣꯏ ꯀꯨꯝꯊꯔꯣ ꯅꯨꯡꯁꯤꯒ ꯁꯅꯥꯊꯣꯏꯒ ꯄꯟꯊꯗꯕꯤ ꯐꯠ ꯐꯠ ꯀꯨꯝꯊꯔꯛꯏ ꯏꯆꯟꯗꯤ ꯑꯗꯨꯝ ꯃꯥꯒꯤ ꯊꯧꯕꯒꯤ ꯃꯑꯣꯡꯗꯨꯗ ꯂꯩ ꯒꯥꯔꯤ ꯊꯧꯔꯛꯄ ꯅꯨꯄꯥꯗꯨꯅ ꯀꯩꯅꯣ ꯇꯧꯕꯤꯔꯤꯁꯤꯕꯣ ꯁꯅꯥꯊꯣꯏꯅ ꯀꯩꯅꯣ ꯇꯧꯕꯤꯔꯤꯁꯤꯕꯨ ꯀꯥꯏꯗꯤ ꯀꯩꯅꯣ ꯇꯣꯡꯂꯤꯕꯗꯨꯅ ꯑꯃꯨꯛ ꯍꯥꯏꯔꯛꯏ ꯅꯨꯄꯤꯅ ꯁꯛ ꯄꯪꯇꯥ ꯇꯥꯈꯠꯀꯅꯣ ꯅꯨꯡꯁꯤꯅ ꯑꯣꯏ ꯀꯩ ꯍꯥꯏꯕꯅꯣ ꯍꯧꯖꯤꯛꯀꯤꯗꯣ ꯅꯨꯄꯥꯗꯨꯅ ꯃꯇꯥ ꯑꯃꯅꯤꯅꯦ ꯅꯨꯡꯁꯤꯅ ꯃꯇꯥ ꯑꯃ ꯀꯥꯏꯗꯤ ꯀꯩ ꯅꯆꯤꯟꯗꯣ ꯀꯥꯏꯅꯤꯡꯗ꯭ꯔꯗꯤꯅꯦ ꯆꯕꯦꯡ ꯆꯕꯦꯡ ꯉꯥꯡꯂꯛꯀꯅꯨ ꯇꯣꯡꯂꯤꯕ ꯅꯨꯄꯥꯗꯨ ꯅꯨꯡꯁꯤꯗ ꯀꯤꯅ ꯌꯦꯡꯖꯔꯛꯏ ꯅꯨꯡꯁꯤꯅ ꯅꯨꯃꯤꯠꯀꯥꯗꯣ ꯍꯪꯒꯠꯅ ꯌꯦꯡꯀꯅꯨ ꯀꯥꯏꯒꯤꯔꯣ ꯊꯨꯒꯥꯏꯕꯤꯌꯨꯔꯣ ꯊꯧꯔꯤꯕ ꯅꯨꯄꯥꯗꯨꯅ ꯑꯣꯏꯅ ꯈꯨꯝꯃꯛꯏ ꯅꯨꯄꯥꯗꯨꯅ ꯍꯦꯔꯥ ꯐꯖꯗꯕ ꯈꯣꯟꯗ ꯍꯥꯏꯅꯔꯣꯏꯁꯤꯗ ꯅꯨꯄꯤꯅ ꯑꯗꯥꯏ ꯁꯛ ꯇꯥꯈꯠꯄ ꯍꯧꯅꯗꯦꯗ ꯏꯆꯟꯅ ꯑꯗꯨꯃꯥꯏꯅ ꯉꯥꯡꯍꯜꯂꯤꯗꯣ ꯅꯣꯏ ꯑꯅꯤ ꯑꯩ ꯌꯥꯎꯔꯛꯈꯣ ꯍꯥꯏꯔꯕ ꯁꯅꯥꯊꯣꯏꯅ ꯄꯦꯠ ꯄꯦꯠ ꯂꯥꯎꯕ ꯑꯅꯤꯁꯤꯕꯨ ꯑꯩꯈꯣꯏ ꯑꯅꯤ ꯑꯗꯨꯝ ꯇꯧꯒꯦ ꯅꯪ ꯌꯥꯎꯕꯩ ꯃꯊꯧ ꯇꯥꯗꯦ ꯁꯅꯥꯊꯣꯏ ꯍꯣꯠꯆꯤꯜꯂꯒ ꯊꯧꯔꯛꯄ ꯅꯨꯄꯥꯗꯨ ꯐꯨꯔꯤꯠ ꯀꯣꯂꯔ ꯄꯥꯏꯗꯨꯅ ꯆꯤꯡꯊꯩ ꯅꯨꯄꯥꯗꯨꯅ ꯀꯩꯅꯣ ꯁꯅꯥꯊꯣꯏꯅ ꯀꯩꯅꯣ ꯀꯥꯏꯅ ꯅꯆꯤꯟ ꯌꯥꯝ ꯀꯟꯗꯥꯏꯅꯦ ꯅꯪꯅ ꯂꯩꯈꯣꯝ ꯀꯥꯞꯁꯜꯂꯝꯃꯤ ꯅꯠꯇ꯭ꯔꯣ ꯇꯩꯊꯣꯛꯎ ꯂꯥꯎ ꯅꯨꯄꯥꯗꯨꯅ ꯁꯣꯏꯈꯤꯕꯅꯦ ꯁꯣꯏꯕꯕꯨ ꯇꯧꯒꯦꯅ ꯇꯧꯕꯁꯨ ꯅꯠꯇꯦ ꯁꯅꯥꯊꯣꯏꯅ ꯍꯣꯏ ꯍꯣꯏ ꯋꯥ ꯌꯥꯝ ꯉꯥꯡꯅꯨ ꯎꯁꯤꯠꯇꯕ ꯑꯃꯒꯅꯦ ꯅꯣꯏ ꯑꯅꯤꯅ ꯇꯧꯔꯝꯃꯤꯗꯣ ꯄ꯭ꯔꯕꯞ ꯇꯩꯊꯣꯛꯎ ꯂꯥꯎ ꯊꯥꯖꯤꯜꯂꯧꯔꯥ ꯙꯞꯀ ꯇꯧꯁꯤꯜꯂꯤ ꯅꯨꯄꯥꯗꯨ ꯊꯥꯔꯛꯑꯅꯤ ꯈꯟꯕꯒꯤ ꯃꯤꯠꯀ ꯎꯏꯁꯤꯜꯂꯤ ꯅꯨꯄꯥ ꯑꯃꯗꯨꯅ ꯀꯟꯅ ꯃꯣꯠꯄꯁꯨ ꯅꯠꯇꯦ ꯀꯩꯅ ꯇꯩꯊꯣꯛꯀꯗꯣꯏꯅꯣ ꯁꯅꯥꯊꯣꯏꯅ ꯄꯥꯈꯪ ꯅꯠꯇ꯭ꯔꯣ ꯔꯨꯃꯥꯜ ꯑꯝꯇ ꯌꯥꯎꯗ꯭ꯔꯣ ꯅꯨꯄꯥꯗꯨꯅ ꯌꯥꯎꯔꯛꯄꯅꯦ ꯑꯗꯣ ꯁꯅꯥꯊꯣꯏꯅ ꯑꯗꯣ ꯀꯩꯗꯧꯔꯕ ꯅꯨꯄꯥꯗꯨꯅ ꯅꯣꯡ ꯆꯣꯠꯄꯗ ꯃꯥꯏ ꯃꯤꯠ ꯇꯩꯊꯣꯛꯂꯨꯔꯦ ꯁꯅꯥꯊꯣꯏꯅ ꯑꯗꯨ ꯑꯣꯏꯗꯤ ꯐꯨꯔꯤꯠ ꯂꯧꯊꯣꯛꯑꯒ ꯇꯩꯊꯣꯛꯑꯣ ꯇꯣꯡꯂꯒ ꯂꯩꯍꯧꯔꯤꯕ ꯅꯨꯄꯥꯗꯨ ꯀꯨꯝꯊꯒꯦ ꯇꯧꯕꯗ ꯅꯨꯡꯁꯤꯅ ꯆꯪꯁꯤꯜꯂꯒ ꯅꯨꯡꯁꯤꯅ ꯀꯨꯝꯊꯔꯛꯀꯅꯨ ꯃꯆꯤ ꯂꯦꯡꯕ ꯌꯥꯔꯣꯏ ꯅꯨꯄꯥꯗꯨ ꯃꯃꯥꯟꯅꯕꯗꯨꯗ ꯄꯦꯔꯤ ꯄꯦꯔꯤ ꯌꯦꯡꯉꯤ ꯀꯩꯝꯇ ꯍꯥꯏꯖꯕ ꯉꯝꯗ꯭ꯔꯦ ꯇꯁꯦꯡꯅ ꯅꯨꯄꯥ ꯑꯅꯤꯃꯛ ꯅꯨꯄꯤꯗꯧꯅ ꯇꯧꯖꯕꯅꯤ ꯁꯅꯥꯊꯣꯏꯅ ꯂꯧꯊꯣꯛ ꯑꯗꯨꯒ ꯇꯩꯊꯣꯛ ꯅꯨꯄꯥꯗꯨꯅ ꯑꯁ ꯃꯣꯖꯥ ꯐꯨꯔꯤꯠ ꯊꯥꯔꯛꯇꯦ ꯁꯅꯥꯊꯣꯏꯅ ꯍꯣꯏ ꯑꯗꯨꯏꯁꯨ ꯂꯧꯊꯣꯛꯑꯣ ꯀꯩꯝ ꯌꯦꯡꯕꯤꯔꯣꯏ ꯅꯨꯄꯥꯗꯨꯅ ꯏꯀꯥꯏꯌꯦ ꯑꯁꯤꯃꯁꯨ ꯃꯃꯥꯏ ꯃꯃꯤꯠꯇꯨ ꯄꯦꯔꯤ ꯄꯦꯔꯤ ꯇꯧꯔꯛꯂꯕꯅꯤ ꯃꯗꯨꯗ ꯏꯆꯟ ꯊꯤꯛ ꯊꯤꯛ ꯅꯣꯛꯂꯒ ꯍꯥꯏꯔꯛꯏ ꯃꯥꯒꯤ ꯍꯧꯅꯕꯤ ꯁ꯭ꯄꯤꯗꯣꯃꯤꯇꯔꯗ ꯈꯨꯅꯤꯡ ꯁꯧꯔꯒ ꯂꯩꯕꯗꯨ ꯇꯧꯔꯒ ꯂꯩꯔꯒꯅꯤ ꯍꯥꯏꯔꯛꯂꯤꯕꯁꯤ ꯏꯆꯟꯅ ꯁꯅꯥꯊꯣꯏ ꯀꯞꯄꯛꯀꯗꯧꯔꯦ ꯑꯁꯣꯟꯕ ꯅꯨꯄꯥꯗ ꯈꯨꯠ ꯊꯥꯒꯨꯝꯁꯦ ꯊꯥꯗꯣꯛꯄꯤꯈ꯭ꯔꯁꯦ ꯁꯅꯥꯊꯣꯏ ꯅꯨꯡꯁꯤꯗ ꯌꯦꯡꯂꯒ ꯍꯥꯏꯔꯛꯏ ꯁꯅꯥꯊꯣꯏꯅ ꯑꯣꯏ ꯌꯥꯔꯕꯣꯕ ꯅꯨꯡꯁꯤꯅ ꯊꯥꯗꯣꯛꯄꯤꯈ꯭ꯔꯁꯦ ꯃꯇꯝ ꯃꯥꯡꯉꯦ ꯏꯆꯟꯅ ꯃꯔꯤꯡꯖꯦꯟ ꯃꯇꯥꯗꯨꯒ ꯅꯨꯄꯤꯒꯁꯨ ꯂꯛꯅ ꯁꯥꯔꯤ ꯏꯕꯣ ꯅꯣꯏ ꯑꯅꯤ ꯅꯨꯄꯥ ꯑꯣꯟꯕ ꯀꯨꯏꯗ꯭ꯔꯤꯕꯣꯕ ꯋꯥꯍꯣꯡ ꯃꯇꯨ ꯊꯦꯠꯆꯤꯜꯂꯒ ꯋꯥꯍꯣꯡ ꯁꯥꯒꯦ ꯇꯧꯕꯗꯨ ꯋꯥꯍꯣꯡ ꯃꯥꯟꯕ ꯋꯥꯠꯂꯤꯅꯦ ꯃꯇꯨ ꯋꯥꯠꯂꯤꯔ ꯀꯩꯅꯣꯝꯃ ꯇꯧꯔꯦ ꯑꯝꯇ ꯅꯨꯄꯥ ꯑꯁꯦꯡꯕ ꯑꯣꯟꯊꯣꯛꯑꯣ ꯁꯅꯥꯊꯣꯏꯅ ꯑꯃꯨꯛ ꯅꯨꯄꯥꯗꯨꯒꯤ ꯐꯨꯔꯤꯠ ꯀꯣꯂꯔꯗꯨ ꯊꯥꯗꯣꯛꯂꯒ ꯍꯪꯉꯛꯏ ꯁꯅꯥꯊꯣꯏꯅ ꯍꯣꯏ ꯅꯨꯄꯥ ꯃꯥꯟꯕ ꯅꯨꯄꯥꯗꯤ ꯅꯠꯇꯕ ꯀꯩ ꯃꯤꯡ ꯀꯧꯒꯦ ꯅꯨꯄꯥꯗꯨꯅ ꯏꯅꯥꯎꯕ ꯁꯅꯥꯊꯣꯏꯅ ꯌꯦꯡꯅꯤꯡꯗꯦꯍꯦ ꯅꯨꯄꯥꯅꯤ ꯀꯥꯏꯅ ꯍꯣꯃꯣ ꯍꯦꯛ ꯃꯥꯟꯅꯗꯅ ꯊꯥꯖꯤꯜꯂꯛꯀꯅꯤ ꯏꯅꯥꯎꯕꯅ ꯀꯩ ꯅꯨꯄꯤꯅꯣ ꯈꯪꯗꯦ ꯊꯥꯕ ꯐꯨꯕ ꯉꯥꯛꯇ ꯁꯅꯥꯊꯣꯏꯅ ꯊꯥꯗꯤ ꯊꯥꯗꯦꯗꯅ ꯃꯇꯨ ꯁꯣꯟꯕ ꯅꯨꯄꯥꯗ ꯈꯨꯠ ꯊꯥꯗꯦ ꯍꯧꯖꯤꯛ ꯏꯃꯥꯟꯅꯕꯤꯅꯁꯨ ꯍꯥꯏꯈ꯭ꯔꯦ ꯑꯗꯣ ꯑꯁꯤꯁꯨ ꯑꯁꯤꯅꯤ ꯂꯝꯅ ꯀꯥꯏꯗꯒꯤ ꯏꯅꯥꯎꯕꯅ ꯈꯨꯔꯥꯏꯗꯒꯤꯅꯦ ꯁꯅꯥꯊꯣꯏꯅ ꯀ꯭ꯂꯥꯁꯇꯤ ꯀꯌꯥ ꯇꯝꯃꯤꯕ ꯏꯅꯥꯎꯕꯅ 12 ꯇꯝꯃꯤꯅꯦ ꯁꯅꯥꯊꯣꯏꯅ ꯑꯉꯥꯡꯅꯤꯅꯦ ꯑꯗꯨꯗꯤ ꯏꯆꯟꯅ ꯇꯧꯔꯤꯁꯤ ꯌꯦꯡꯉꯣ ꯈꯥꯏꯔꯒ ꯑꯃꯨꯛ ꯂꯩꯈ꯭ꯔꯦꯅꯦ ꯁꯅꯥꯊꯣꯏ ꯏꯆꯟꯗ ꯇꯨꯃꯤꯟ ꯂꯩꯌꯣꯅ ꯃꯤꯠꯀ ꯀꯨꯞꯄꯛꯏ ꯁꯅꯥꯊꯣꯏꯅ ꯀꯥꯏꯗ ꯇꯝꯃꯤꯕ ꯁ꯭ꯀꯨꯜꯅ ꯏꯅꯥꯎꯕꯅ ꯁꯤꯁꯤ ꯍꯥꯌꯔ ꯁꯦꯀꯦꯟꯗꯔꯤꯗ ꯁꯅꯥꯊꯣꯏꯅ ꯑꯣ ꯑꯗꯨꯗꯤ ꯁꯤꯁꯤ ꯁ꯭ꯀꯨꯜꯒꯤ ꯂꯩꯁꯥꯕꯤꯅꯤꯅꯦ ꯅꯨꯡꯁꯤꯅ ꯆꯠꯍꯟꯈ꯭ꯔꯁꯤ ꯑꯔꯦꯝꯕꯗ ꯃꯇꯝ ꯃꯥꯡꯉꯦ ꯈꯨꯠ ꯍꯥꯀꯠꯆꯔꯒ ꯇꯣꯛꯑꯦ ꯑꯅꯤꯁꯦ ꯐꯨꯐꯝꯁꯨ ꯌꯥꯎꯗꯦ ꯅꯨꯡꯁꯤ ꯏꯆꯟꯒꯤ ꯅꯥꯛꯇ ꯂꯥꯛꯑꯒ ꯒꯥꯔꯤꯗ ꯉꯥꯔꯒ ꯂꯩꯔꯛꯏ ꯁꯅꯥꯊꯣꯏꯗꯤ ꯏꯅꯥꯎꯕꯒꯤ ꯄꯥꯝꯕꯣꯝꯗ ꯐꯠ ꯀꯣꯟꯁꯤꯜꯂꯤ ꯏꯆꯟꯒ ꯅꯨꯡꯁꯤꯒ ꯆꯞ ꯃꯥꯟꯅꯅ ꯁꯅꯥꯊꯣꯏ